오누라 눈시비 궁강자누라 sakhenbi pakmo paira jaira kong doi rasine laglu gawa kong doi rasine laglu gawa Magilay rebi Puping hubi siluni Mapu kuting na Thadong pinupag Bunto pahang budi Toglani, palem toglani. Masai first dia muk thok re ba. Hagwaiting thoklan. Namo tayo na pong siraga. Tingin na jagi. Đánh ra đề lắm mình.
ꯅꯦꯠꯋꯥꯛ ꯅꯔ ꯀꯃꯥꯏꯅ ꯇꯧꯔꯤꯅꯣ ꯈꯪꯗꯦ ꯑꯩꯒꯤ ꯁꯤꯗꯗꯤ ꯁꯤ ꯍꯧꯖꯤꯛ ꯑꯩꯅ ꯁꯤꯗ ꯂꯩꯕꯗꯗꯤ ꯑꯣꯏꯕ ꯑꯗꯨꯒ ꯚꯤꯋꯔꯁꯤꯡꯗꯗꯤ ꯀ꯭ꯂꯤꯌꯥꯔ ꯑꯣꯏꯗꯦ ꯍꯥꯏ ꯍꯧꯖꯤꯛꯇ ꯑꯃꯁꯨ ꯍꯥꯏꯔꯦ ꯃꯁꯛ ꯈꯪꯗꯦ ꯀꯥꯏꯅ ꯑꯃꯨꯛꯀ ꯊꯣꯛꯇꯣꯏꯕ ꯀꯩꯅꯣ ꯇꯨ ꯄꯂꯦꯝꯁꯤꯗ ꯂꯩꯔꯦ ꯅꯦꯅꯦ ꯆꯦꯇꯨꯛꯁꯦ ꯄꯂꯦꯝꯁꯤꯗ ꯂꯩꯔꯦ ꯃꯅꯨꯡꯗ ꯑꯣꯏꯅ ꯗꯥꯏꯔꯦꯛ ꯆꯪꯉ ꯌꯦꯡꯍꯜꯂꯛꯑꯕꯅꯤ ꯎꯔꯕ ꯌꯦꯡꯉꯨ ꯅꯣꯛꯁꯜꯂꯛꯏꯁꯤꯗꯤ ꯅꯆꯥꯅꯨꯄꯤꯅ ꯀꯩ ꯍꯥꯏꯕ ꯑꯩꯒꯤ ꯄꯂꯦꯝꯗꯤ ꯀꯗꯥꯏ ꯋꯦꯇꯤꯡ ꯍꯩꯌꯦ ꯅꯪꯉꯣꯟꯗ ꯍꯥꯏꯔꯛꯏꯕ ꯂꯥꯏꯚꯅꯤ ꯅꯣꯛ ꯂꯩꯕ ꯑꯩ ꯁꯤꯔꯦ ꯍꯥꯏ ꯊꯣꯛꯂꯛꯇꯣꯏꯅꯤꯁꯦ ꯁꯨꯃꯥꯏꯅ ꯁꯥꯏꯅ ꯈꯤꯇꯪ ꯍꯥꯏꯒꯠꯂꯣ ꯁꯝꯅ ꯇꯨ ꯇꯧꯏꯁꯦ ꯌꯦꯡꯉꯨ ꯅꯩꯔꯦ ꯍꯧꯖꯤꯛ ꯁ꯭ꯇꯦꯖꯇ ꯊꯣꯛꯂꯛꯑꯅꯤ ꯑꯥꯎ ꯁꯤꯗ ꯊꯣꯛꯂꯛꯑꯣꯅꯦ ꯂꯥꯎꯕ ꯅꯠꯇꯦ ꯑꯩꯒꯤꯁꯦ ꯂꯣꯏꯅ ꯑꯩꯅ ꯃꯤꯡꯖꯦꯜꯅ ꯌꯦꯡꯕꯗ ꯃꯍꯥꯛ ꯂꯣꯏ ꯎꯔꯤꯁꯦ ꯀꯩꯅꯣ ꯎꯗ꯭ꯔꯣ ꯅꯪ ꯑꯣ ꯀꯩꯅꯣ ꯇꯧꯔꯦ ꯀꯩꯅꯣꯗ ꯄꯥꯏꯔꯨꯗꯅ ꯕ꯭ꯂꯦꯟꯗꯔꯗ ꯕ꯭ꯂꯦꯟꯗꯔꯗ ꯀꯩꯅꯣꯗꯤ ꯄꯨꯔꯛꯇꯦ ꯇꯛꯈꯨꯅꯦ ꯑꯍꯥ ꯑꯗꯨꯝ ꯂꯩꯇꯗꯣꯏꯅꯤ ꯃꯈꯥꯗꯒꯤ ꯈꯪꯗꯦ ꯑꯣꯜ ꯗ ꯕꯦꯁ ꯊꯦꯡꯛ ꯌꯨ ꯅꯦꯅꯦꯁꯦ ꯃꯁꯛ ꯑꯝꯇ ꯈꯪꯗ꯭ꯔꯦꯕꯣ ꯈꯨꯐꯖ ꯑꯃꯅꯤ ꯐꯖꯩ ꯌꯥꯝꯅ ꯃꯈꯣꯟꯁꯨ ꯇꯥꯗꯦ ꯐꯖꯩ ꯗꯥꯏꯂꯣꯛꯇꯣ ꯇꯥꯗꯦ ꯃꯥꯏꯀ꯭ꯔꯣꯐꯣꯟ ꯌꯥꯗꯦ ꯃꯥꯏꯀ꯭ꯔꯣꯐꯣꯟ ꯌꯥꯗꯦ ꯈꯣꯡꯗꯣ ꯉꯥꯏꯈꯣ ꯁꯤ ꯐꯣꯟꯁꯦ ꯀꯅꯥꯅꯣꯝ ꯄꯥꯏꯍꯜꯂꯝꯒꯦ ꯅꯣꯏ ꯊꯣꯛꯇꯣꯔꯕꯣ ꯊꯣꯛꯈꯤꯔꯣꯏ ꯉꯥꯏꯍꯥꯛ ꯋꯥꯠꯂꯤ ꯉꯥꯛꯇꯪ ꯄꯥꯏꯔꯝꯃꯨꯅꯦ ꯀ꯭ꯔꯥꯏꯁꯦ ꯑꯩꯁꯦ ꯍꯥꯏꯐꯦꯠꯇꯪ ꯎꯕ꯭ꯔꯥ ꯁ꯭ꯋꯥꯏꯗ ꯉꯥꯛꯇꯪ ꯌꯦꯡꯉꯣ ꯑꯝꯇ ꯆꯠꯀꯦꯕ ꯑꯝꯇ ꯆꯠꯀꯦꯅꯦ ꯑꯩ ꯇꯨꯄꯤ ꯀꯗꯥꯏꯗꯒꯤ ꯎꯞꯇꯣꯏꯅꯣ ꯇꯧꯔꯤꯁꯤꯕꯣ
그렇지. Hãy subscribe cho kênh Ghiền Mì Gõ để không bỏ lỡ